ꯅꯨꯄꯤ! ꯀꯨꯀꯤ ꯅꯨꯄꯤ! ꯀꯨꯀꯤ! ꯀꯨꯀꯤ ꯅꯨꯄꯤ! ꯀꯩꯗꯧꯔꯒꯦ? ꯑꯃ ꯀꯧꯕꯁꯦ ꯇꯥꯗꯕꯅꯦ꯫ ꯀꯨꯀꯤ! ꯀꯨꯀꯤ, ꯅꯪ ꯂꯥꯛꯑꯣ ꯍꯥꯏꯕꯁꯤꯗ ꯆꯥꯛꯈꯨꯝꯗ ꯆꯪꯉꯣ ꯍꯥꯏꯕ꯫ ꯀꯨꯀꯤ! ꯏꯃꯥ, ꯀꯧꯔꯛꯀꯅꯨ ꯑꯩꯉꯣꯟꯗ꯫ ꯑꯩ ꯆꯥꯛꯈꯨꯝꯗ ꯆꯪꯅꯤꯡꯗꯦ ꯍꯥꯏꯕ꯫ ꯃꯔꯝꯗꯤ ꯃꯥꯒꯤ ꯃꯩꯈꯨꯗꯨꯅ ꯑꯩꯒꯤ ꯃꯥꯏ ꯑꯦꯟ ꯁ꯭ꯀꯤꯟꯁꯦ ꯌꯥꯝꯅ ꯗꯦꯃꯦꯖ ꯇꯧꯒꯅꯤ, ꯑꯗꯨꯅ ꯑꯩ ꯆꯪꯅꯤꯡꯗꯦ꯫ ꯑꯌꯨꯛꯇꯒꯤ ꯍꯧꯕ ꯅꯃꯥꯅꯅꯦ ꯆꯥꯛꯈꯨꯝꯁꯤꯗꯒꯤ ꯍꯦꯟꯗꯣꯛꯄ ꯉꯝꯗꯕꯁꯦ ꯑꯩ ꯌꯥꯝꯅ ꯋꯥꯏ꯫ ꯊꯕꯛ ꯏꯪꯈꯥꯡ ꯑꯃꯠꯇꯁꯨ ꯂꯣꯏꯁꯤꯟꯕ ꯉꯝꯗꯦ꯫ ꯅꯪꯅꯅꯦ ꯂꯩꯁꯥꯕꯤ ꯑꯃ ꯏꯆꯥꯎ ꯆꯥꯎꯅ ꯂꯩꯔꯒꯅꯦ ꯃꯤꯒꯤ ꯃꯆꯥ ꯃꯁꯨꯁꯤꯡꯅꯅꯦ ꯇꯧꯅꯔꯤꯕ ꯁꯨꯅꯔꯤꯕ ꯊꯕꯛ ꯃꯌꯥꯝꯁꯤꯗꯤ ꯅꯪꯗꯤ ꯅꯣꯡꯉꯥꯜꯂꯛꯄꯗꯒꯤ ꯀꯦꯕꯅꯦ ꯃꯧꯕꯅꯦ꯫ ꯊꯕꯛ ꯑꯅꯥꯝꯕꯨ ꯐꯩ ꯇꯥꯟꯁꯨ ꯈꯨꯟꯗꯦ꯫ ꯑꯗꯨ ꯇꯧꯅꯨ ꯍꯥꯏꯕ꯫ ꯑꯝꯇꯪ ꯆꯪꯉꯛꯑꯣ ꯍꯥꯏꯕ ꯅꯪꯕꯣ꯫ ꯏꯃꯥ ꯀꯔꯤꯝꯇ ꯁꯣꯛꯍꯜꯂꯣꯏꯁꯦ꯫ ꯑꯝꯇ ꯆꯪꯉꯛꯑꯣ ꯍꯥꯏꯕ꯫ ꯁꯤ ꯑꯝꯇ ꯇꯧꯕꯤꯔꯣ꯫ ꯑꯝꯇ ꯆꯪꯉꯛꯑꯣ ꯍꯥꯏꯕ ꯅꯪꯕꯣ꯫ ꯏꯆꯥꯅꯨꯄꯤ ꯀꯨꯀꯤ, ꯑꯩ ꯁꯨꯝ ꯇꯧꯕꯅꯤꯗ꯫ ꯑꯩꯅ ꯍꯥꯏꯕꯗꯤꯀꯣ꯫ ꯀꯩꯒꯤꯅꯣ ꯏꯃꯥꯅ ꯑꯩꯕꯨ ꯑꯁꯨꯝ ꯀꯨꯀꯤ ꯀꯨꯀꯤ ꯍꯥꯏꯅ ꯊꯣꯜꯂꯤꯁꯤꯕꯣ, ꯀꯧꯔꯤꯁꯤꯕꯣ? ꯏꯕꯣꯛꯅ ꯑꯩꯉꯣꯟꯗ ꯑꯁꯨꯛ ꯌꯥꯝꯅ ꯅꯨꯡꯁꯤꯅ ꯈꯨꯔꯪꯒ ꯅꯌꯅꯤ ꯍꯥꯏꯅ ꯑꯁꯨꯛ ꯐꯖꯕ ꯔꯥꯅꯤ ꯑꯃꯒꯤ ꯃꯤꯡ ꯊꯣꯟꯕꯤꯔꯝꯕ ꯃꯇꯝꯗ ꯏꯃꯥꯅ ꯑꯩꯕꯨ ꯀꯨꯀꯤ ꯀꯨꯀꯤ ꯍꯥꯏꯅ ꯀꯔꯤ ꯐꯖꯔꯦ ꯍꯥꯏꯅ, ꯀꯔꯤ ꯇꯥꯕꯗ ꯀꯔꯤ ꯅꯨꯡꯉꯥꯏꯔꯅꯤ, ꯅꯥꯀꯣꯡꯁꯤꯅ ꯀꯔꯤ ꯏꯪꯉꯅꯤ ꯍꯥꯏꯅ ꯀꯧꯕꯤꯔꯤꯕꯅꯣ ꯑꯩꯕꯨ? ꯏꯆꯥꯗꯤ ꯃꯌꯥꯝꯒꯤ ꯃꯆꯥꯁꯤꯡꯒ ꯃꯥꯟꯅꯗ꯭ꯔꯕꯅꯤꯅ ꯀꯧ ꯇꯥꯕꯅꯤꯗꯅ꯫ ꯍꯥꯏꯕꯗꯤ ꯅꯄꯥꯅꯤꯅ ꯊꯕꯛꯁꯨ ꯑꯅꯥꯕ ꯇꯧꯗꯕ, ꯍꯥꯏꯕꯗꯤ ꯅꯄꯥꯁꯦ ꯊꯕꯛ ꯏꯪꯈꯥꯡ ꯁꯨꯗꯕ ꯃꯤꯁꯨ ꯅꯠꯇꯦ, ꯂꯧ ꯁꯨꯕꯅꯤ ꯍꯥꯏꯕ꯫ ꯑꯗ ꯊꯕꯛ ꯇꯧꯗꯕ ꯅꯄꯥꯅꯤ, ꯂꯥꯏꯔꯕ ꯏꯃꯨꯡꯅꯤ꯫ ꯑꯗꯨ ꯑꯣꯏꯔꯁꯨ ꯅꯪꯅ ꯏꯅꯥꯛ ꯀꯩꯔꯥꯛ ꯈꯨꯟꯕꯤꯒꯤ ꯃꯑꯣꯡꯗ ꯑꯗꯨꯝ ꯇꯅꯥꯟ ꯇꯅꯥꯟꯅ ꯇꯔꯨ ꯇꯅꯥꯟꯅ ꯑꯗꯨꯝ ꯂꯩꯊꯣꯛꯄꯗꯨꯗꯤ, ꯑꯗꯨꯒꯤ ꯁꯥꯖꯠ ꯂꯤꯆꯠꯇꯣ ꯀꯨꯀꯤ ꯈꯛꯇꯅ ꯇꯧꯕꯅꯤ꯫ ꯍꯧꯖꯤꯛꯀꯥꯟꯗꯤ ꯀꯨꯀꯤ ꯁꯥꯖꯠ ꯐꯠꯇꯕ ꯃꯌꯥꯝ ꯑꯃ ꯊꯣꯛꯂꯛꯏꯁꯦ, ꯑꯁꯤ ꯎꯕꯗ ꯅꯪꯒꯤ ꯁꯥꯖꯠꯀ ꯀꯌꯥꯗꯤ ꯈꯦꯠꯅꯈꯤꯗ꯭ꯔꯦꯅꯦ ꯏꯕꯦꯝꯃ꯫ ꯑꯗꯨꯅꯅꯦ ꯅꯨꯡꯁꯤꯔꯛꯇꯗꯅꯅꯦ ꯀꯨꯀꯤ, ꯀꯨꯀꯤ ꯅꯨꯄꯤ ꯍꯥꯏꯅ ꯀꯧꯕ ꯑꯩꯁꯨ꯫ ꯌꯥꯔꯦ ꯏꯃꯥ, ꯑꯩꯉꯣꯟꯗ ꯀꯨꯀꯤ ꯀꯨꯀꯤ ꯀꯧꯔꯕꯅꯤꯅꯅꯦ ꯑꯩ ꯆꯥꯛꯈꯨꯝꯁꯤꯗꯒꯤ ꯊꯣꯛꯈ꯭ꯔꯒꯦ꯫ ꯑꯩ ꯇꯥꯅꯤꯡꯗ꯭ꯔꯦꯀꯣ꯫ ꯃꯅꯝꯁꯤꯅ ꯑꯩ ꯁꯣꯔꯒ ꯍꯣꯟꯕ ꯉꯝꯁꯤꯜꯂꯛꯇ꯭ꯔꯦ, ꯐꯨꯟꯖꯤꯜꯂꯛꯑꯦ꯫ ꯐꯨꯅꯤꯌꯦ ꯅꯪꯗꯤ, ꯐꯨꯅꯤꯌꯦ ꯅꯪꯗꯤ꯫ ꯀꯨꯀꯤ ꯅꯨꯄꯤ, ꯀꯨꯀꯤ ꯅꯨꯄꯤ, ꯀꯨꯀꯤ ꯅꯨꯄꯤ꯫ ꯂꯥ, ꯂꯥ, ꯂꯥ꯫ ꯑꯁ, ꯑꯩꯒꯤ ꯁꯛꯁꯤꯕꯨ ꯀꯩꯗꯧꯔꯒꯦ? ꯃꯥꯏꯁꯤꯁꯨ ꯎꯔꯤꯡ ꯉꯥꯛꯇ ꯊꯣꯛꯂꯛꯑꯦꯕ ꯇꯧꯔꯤꯁꯦ꯫ ꯑꯁ, ꯑꯩ ꯆꯥꯛ ꯑꯝꯇ ꯆꯥꯅꯤꯡꯗ꯭ꯔꯦꯗ, ꯄꯨꯛꯀ ꯂꯣꯏ ꯊꯜꯂꯦ꯫ ꯉꯁꯤꯗꯤ ꯆꯥꯛ ꯑꯝꯇ ꯆꯥꯔꯔꯣꯏ꯫ ꯏꯄꯥꯒꯤ ꯏꯕꯦꯝꯃ, ꯏꯄꯥꯒꯤ ꯏꯕꯦꯝꯃ ꯀꯨꯀꯤ, ꯊꯣꯛꯂꯛꯑꯣꯅꯦ, ꯆꯥꯛ ꯂꯣꯏꯔꯦꯅꯦ꯫ ꯆꯥꯛꯁꯤ ꯊꯦꯡꯗꯨꯅ ꯂꯩꯔꯦ, ꯅꯃꯥꯁꯨ ꯆꯥꯒꯗꯧꯒꯤ ꯉꯥꯏꯗꯨꯅ ꯂꯩꯔꯦ꯫ ꯅꯄꯥꯁꯦ ꯂꯧ ꯁꯨꯔꯨꯔꯕ ꯃꯇꯨꯡꯗ ꯆꯥꯛ ꯂꯥꯝꯅ ꯂꯥꯛꯏꯕꯅꯤꯅꯦ꯫ ꯀꯔꯤ ꯇꯧꯔꯒꯦꯅꯦ ꯅꯪꯅ ꯏꯃꯨꯡꯗ ꯑꯗꯨꯝ ꯊꯣꯡ ꯂꯣꯟꯗꯨꯅ ꯂꯩꯈ꯭ꯔꯤꯗꯨꯕꯨ? ꯀꯩꯗꯧꯔꯕꯒꯦꯅꯦ ꯅꯪꯕꯨ, ꯏꯕꯦꯝꯃ? ꯍꯦ, ꯍꯅꯨꯕ, ꯑꯩꯅ ꯅꯉꯣꯟꯗ ꯀ꯭ꯔꯤꯝ ꯂꯩꯔꯒ ꯄꯨꯔꯛꯑꯣ ꯍꯥꯏꯅ ꯍꯥꯏꯔꯤ ꯅꯠꯇ꯭ꯔꯥ? ꯏꯄꯥꯒ ꯍꯥꯏꯅꯤꯡꯗꯦ꯫ ꯊꯕꯛ ꯇꯧꯗꯕ ꯂꯧꯎꯕ ꯅꯉꯣꯟꯗ ꯏꯄꯥꯒ ꯍꯥꯏꯅꯤꯡꯗꯦ꯫ ꯑꯩ ꯏꯃꯥꯟꯅꯕꯤꯁꯤꯡꯅ ꯂꯣꯏꯅ ꯀ꯭ꯔꯤꯝ ꯒ꯭ꯔꯥꯝ ꯂꯣꯏꯅ ꯇꯩꯅꯔꯤꯕ, ꯐꯦꯁꯤꯌꯦꯜꯒ ꯇꯧꯅꯔꯤꯕ, ꯑꯩꯅ ꯄꯥꯔꯂꯔ ꯆꯠꯀꯦꯁꯨ ꯍꯥꯏꯖꯕ ꯅꯠꯇꯦ꯫ ꯀ꯭ꯔꯤꯝ ꯑꯃꯇꯪ ꯂꯩꯔꯛꯑꯣ ꯍꯥꯏꯕꯗ ꯂꯩꯔꯛꯇ꯭ꯔꯤꯕꯁꯦ ꯀꯩꯒꯤꯅꯣ? ꯑꯦ, ꯅꯄꯥꯒꯤꯁꯨ ꯃꯥꯏꯗ ꯊꯣꯛꯏꯕ ꯎꯔꯤꯡ ꯃꯌꯥꯝ, ꯊꯣꯛꯏꯕ ꯗꯥꯛ ꯗꯨꯝ ꯃꯌꯥꯝꯁꯤꯗꯤ, ꯍꯥ? ꯈꯔꯅꯤ ꯂꯩꯔꯒ ꯑꯗꯨꯝ ꯐꯈꯤ꯫ ꯅꯪꯁꯨ ꯑꯗꯨꯝ ꯐꯖꯈꯤꯅꯤꯅꯦ ꯅꯪꯕꯣ꯫ ꯅꯪꯒ ꯑꯩꯒ ꯃꯥꯟꯅ ꯌꯥꯕ꯭ꯔꯣ? ꯍꯅꯨꯕ ꯀꯣꯆꯣꯛꯄ ꯅꯪꯒ ꯑꯩꯒ ꯃꯥꯟꯅꯕ ꯌꯥꯕ꯭ꯔꯕ? ꯅꯪꯒ ꯍꯧꯖꯤꯛ ꯐꯖꯗ꯭ꯔꯁꯨ ꯀꯩꯁꯨ ꯀꯥꯏꯗꯦ, ꯅꯪꯉꯣꯟꯗ ꯄꯥꯝꯕꯤꯅꯕ ꯀꯅꯥꯝ ꯂꯩꯇꯦ꯫ ꯑꯩꯗꯤ ꯍꯧꯖꯤꯛ ꯅꯧꯅ ꯏꯟꯈꯠꯂꯛꯂꯤꯕꯅꯤ꯫ ꯑꯩꯅ ꯍꯧꯖꯤꯛ ꯁꯤꯗ ꯃꯥꯏꯁꯤꯗ ꯑꯁꯨꯝꯅ ꯊꯣꯛꯂꯕꯗꯤ ꯃꯤꯅ, "ꯅꯪꯗꯤ ꯊꯥꯖꯒꯤ ꯃꯥꯏꯊꯣꯡꯗ ꯃꯍꯤꯡ ꯀꯥꯕꯒꯨꯝꯕꯅꯦꯅ" ꯍꯥꯏꯕꯤꯔꯛꯑꯣꯏꯗ꯭ꯔꯣ ꯑꯩꯕꯨ? ꯑꯩ ꯑꯗꯨꯃꯛꯇꯤ ꯇꯥꯅꯤꯡꯗꯦ꯫ ꯊꯥꯖꯗꯒꯤꯁꯨ ꯍꯦꯟꯅ ꯉꯥꯟꯕꯤ ꯑꯩꯗꯤ ꯁꯨꯄꯔꯁ꯭ꯇꯥꯔꯅꯦ꯫ ꯐꯔꯦꯅꯦ, ꯐꯔꯦꯅꯦ꯫ ꯆꯥꯛꯁꯦ ꯏꯪꯈ꯭ꯔꯦ ꯍꯥꯏꯕ꯫ ꯑꯩ ꯀ꯭ꯔꯤꯝ ꯂꯩꯕꯤꯅꯤ ꯍꯥꯏꯗꯤ ꯀꯩꯅꯣ ꯇꯧꯔꯤꯁꯤꯕꯣ? ꯑꯗꯨ ꯆꯥꯔꯣꯏ꯫ ꯍꯩꯃꯥ, ꯍꯩꯃꯥ꯫ ꯍꯣꯏ, ꯍꯣꯏ, ꯂꯩꯒꯅꯤ, ꯂꯩꯒꯅꯤ, ꯏꯆꯥ ꯊꯣꯏꯕꯤꯁꯤꯗꯤ꯫ ꯏꯆꯥ ꯊꯣꯏꯕꯤ, ꯏꯆꯥ ꯀꯨꯀꯤ, ꯂꯥꯛꯑꯣ, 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 ꯂꯥꯛꯑꯣ꯫ ꯀꯔꯤ ꯇꯧꯔꯒꯦ, ꯏꯃꯥ ꯏꯕꯦꯝꯃ? ꯄꯥꯕꯨꯡꯅ ꯈꯥꯎꯔꯛꯄ ꯁꯟꯗ ꯄꯤꯖꯅꯕꯒꯤꯅꯦ ꯍꯥꯏꯅ ꯁꯖꯤ ꯈꯔ ꯄꯨꯔꯛꯄꯗꯣ ꯂꯣꯏꯅ ꯑꯩꯒꯤ ꯄꯨꯈꯝꯁꯤꯗ ꯍꯥꯞꯆꯤꯟꯕꯤꯔꯕꯣ, ꯏꯃꯥ? ꯀꯩꯗꯧꯔꯒꯦ ꯑꯩꯈꯣꯏ ꯏꯃꯨꯡꯁꯤꯕꯨ? ꯊꯥꯎꯒ ꯃꯁꯛ ꯑꯝꯇ ꯎꯗ꯭ꯔꯤꯕ ꯀꯨꯏꯔꯦꯗ꯫ ꯅꯨꯡꯇꯤꯒꯤ ꯍꯥꯄꯤꯁꯦ ꯗꯥꯏꯔꯦꯛ ꯄꯨꯔꯛꯑꯒ ꯁꯔꯚ ꯇꯧꯁꯜꯂꯦ ꯍꯥꯏꯕ꯫ ꯏꯕꯦꯝꯃ, ꯂꯩꯇ꯭ꯔꯕꯅꯤꯅ ꯀꯔꯤ ꯍꯥꯏꯅ ꯊꯣꯡꯒꯅꯤ? ꯑꯗꯣ ꯍꯥꯏꯕꯤꯒꯦ, ꯃꯇꯝ ꯃꯇꯝꯒꯤ ꯏꯟꯁꯥꯡ ꯍꯥꯏꯗꯨꯅꯤ꯫ ꯍꯥꯏꯕꯗꯤ ꯍꯪꯒꯥꯝꯅꯦ, ꯍꯪꯒꯥꯝ ꯄꯤꯔꯛꯑꯦ, ꯍꯪꯒꯥꯝꯁꯤꯡ ꯊꯣꯡꯕ ꯈꯪꯉꯦꯗꯅ꯫ ꯑꯗꯣ ꯍꯪꯒꯥꯝ ꯆꯥꯔꯒꯅꯦ, ꯍꯪꯒꯥꯝ ꯊꯥꯗ ꯁꯥꯟꯅ ꯏꯁꯥ ꯏꯎ ꯅꯣꯏꯍꯧꯗ꯭ꯔꯕꯗꯤ ꯀꯔꯝ ꯀꯥꯟꯗ ꯅꯣꯏꯒꯦ ꯍꯥꯏꯕꯅꯣ? ꯑꯗꯨꯒ ꯅꯣꯏꯗ꯭ꯔꯕꯗꯤ ꯅꯣꯏꯗ꯭ꯔꯦ ꯍꯥꯏꯕꯅꯤꯀꯣ꯫ ꯃꯁꯥ ꯐꯅꯕ ꯇꯧꯋꯣ, ꯍꯪꯒꯥꯝꯅꯤꯌꯦ꯫ ꯍꯣ, ꯑꯩꯁꯨ ꯈꯪꯉꯦ ꯍꯪꯒꯥꯝꯅꯦ ꯍꯥꯏꯕꯗꯣ, ꯆꯥꯅꯤꯡꯗꯕꯗꯣ꯫ ꯑꯩꯗꯤ ꯏꯃꯥꯗꯧꯅ ꯕꯣꯠ ꯕꯣꯠ ꯂꯥꯎꯅ ꯅꯣꯏꯗꯅ, ꯑꯩꯗꯤ ꯙꯣꯟ ꯙꯣꯟ ꯂꯥꯎꯅ ꯀꯗꯥꯏꯗꯁꯨ ꯆꯠꯅꯤꯡꯗꯦ꯫ ꯑꯩꯗꯤ ꯁ꯭ꯂꯤꯝ ꯐꯤꯒꯔꯅꯦ, ꯆꯦꯛꯁꯤꯟꯅ ꯏꯁꯥꯁꯦ ꯆꯦꯠꯆꯦꯠ ꯂꯥꯎꯅ ꯆꯦꯛꯁꯤꯟꯅ ꯄꯥꯅꯤꯡꯉꯦ, ꯈꯪꯉꯤꯗꯅ? ꯍꯣ, ꯋꯥꯆꯦꯠ ꯇꯪꯈꯥꯏꯕꯨ ꯉꯥꯏꯍꯧꯔꯦ ꯏꯆꯥꯗꯤ꯫ ꯃꯤꯁ ꯅꯝꯊꯤꯒꯗꯧꯔꯤꯕꯅꯤ ꯈꯪꯉꯤꯕ ꯑꯩꯁꯨ꯫ ꯑꯗꯨ ꯑꯣꯏꯔꯒꯁꯨ ꯍꯪꯒꯥꯝꯗꯨꯅꯅꯦ ꯅꯄꯥꯡꯒꯜꯗꯣ ꯀꯜꯍꯟꯗꯣꯔꯤꯕ, ꯃꯤꯅ ꯏꯟꯕꯗ ꯇꯨꯔꯣꯏꯗꯣꯔꯤꯕ, ꯈꯪꯉꯤꯗꯅ? ꯒ꯭ꯌꯥꯟ ꯑꯃ ꯇꯥꯗꯦ꯫ ꯄꯄꯥ, ꯑꯩ ꯑꯃ ꯉꯝꯗ꯭ꯔꯦꯗ꯫ ꯑꯩ ꯆꯥꯛ ꯑꯝꯇ ꯆꯥꯔꯔꯣꯏ꯫ ꯑꯩꯒꯤꯗꯃꯛꯇꯅꯦ ꯉꯥꯔ ꯌꯦꯟꯔ ꯑꯃ ꯇꯥꯎꯔꯒ ꯄꯨꯊꯣꯔꯛꯑꯣ꯫ ꯅꯠꯇ꯭ꯔꯕꯗꯤꯅꯦ ꯄꯥꯕꯨꯡ, ꯑꯩ ꯆꯥꯛ ꯆꯥꯔꯔꯣꯏ꯫ ꯈꯪꯉꯦꯗꯅ ꯍꯅꯨꯕ? ꯑꯁ, ꯅꯣꯏꯒꯤ ꯂꯥꯟꯁꯤꯗꯤꯕ꯫ ꯐꯔꯦ, ꯐꯔꯦ꯫ ꯃꯃꯥ, ꯌꯦꯔꯨꯝꯗꯣ ꯇꯟ ꯍꯧꯕꯤꯔꯣ, ꯑꯣꯝꯂꯦꯠ ꯑꯃ ꯍꯧꯕꯤꯔꯣ, ꯄꯤꯕꯤꯔꯣꯁꯨ꯫ ꯑꯁ, ꯇꯥꯖꯅꯤꯡꯗ꯭ꯔꯦꯗ, ꯑꯩ ꯋꯥꯅꯒ ꯍꯜꯂꯛꯄꯒ ꯆꯥꯛ ꯂꯥꯝꯃꯒ ꯂꯣꯏ ꯍꯪꯒꯠꯄꯖꯥꯠꯅꯤ꯫ ꯒꯨꯂꯣ ꯕꯥꯕꯨ, ꯑꯩꯒꯤ ꯏꯇꯣꯝꯇ ꯄꯣꯛꯄ ꯅꯤꯡꯊꯦꯝꯒꯤꯗꯃꯛꯇ ꯅꯪꯅ ꯅꯨꯄꯤ ꯈꯔ ꯌꯦꯡꯕꯤꯌꯨ ꯍꯥꯏꯅ ꯑꯩꯅ ꯍꯥꯏꯕꯗꯣ ꯀꯔꯝ ꯇꯧꯔꯒꯦ ꯅꯪꯕꯣ? ꯑꯦ, ꯏꯅꯤꯡꯊꯧ, ꯑꯩꯅ ꯌꯦꯡꯕꯗ ꯑꯩꯒꯤ ꯃꯤꯠꯇꯗꯤ ꯅꯨꯄꯤ ꯑꯅꯤꯈꯛ ꯂꯩꯌꯦ꯫ ꯅꯨꯄꯤ ꯑꯃꯗꯤ ꯃꯁꯛ ꯌꯥꯝ ꯐꯖꯩ, ꯑꯗꯨꯕꯨ ꯄꯩꯁꯥꯗꯤ ꯄꯥꯏꯗꯦ ꯃꯣꯏꯁꯦ꯫ ꯈꯔ ꯂꯥꯏꯔ ꯆꯇꯦꯠꯅꯦ꯫ ꯑꯗꯨꯒ ꯑꯃꯅꯅꯦ, ꯃꯁꯛꯇꯤ ꯌꯥꯝ ꯐꯖꯗꯦ, ꯑꯗꯨꯕꯨꯅꯦ, ꯄꯩꯁꯥꯗꯤ ꯌꯥꯝ ꯄꯥꯏ꯫ ꯑꯗꯨ ꯃꯁꯛ ꯐꯖꯕꯅ ꯐꯕ꯭ꯔꯥ, ꯄꯩꯁꯥ ꯄꯥꯏꯕꯗꯨꯅ ꯐꯕ꯭ꯔꯥ, ꯀꯔꯝꯕꯅ ꯐꯒꯦ? ꯑꯗꯣ ꯂꯥꯏꯔꯗꯤ ꯌꯥꯝ ꯆꯇꯦꯠꯅꯩꯀꯣ, ꯑꯩꯗꯤ ꯇꯜꯂꯦ꯫ ꯍꯌꯦꯡ ꯀꯣꯟꯅ ꯅꯣꯏꯅ ꯉꯥꯏ ꯑꯣꯏꯅꯔꯛꯄꯗ ꯅꯨꯡꯉꯥꯏꯔꯛꯇꯦ ꯍꯥꯏꯅ ꯑꯩꯕꯨ ꯇꯥꯏꯅꯔꯛꯄꯗꯤ ꯇꯧꯔꯛꯀꯅꯨ꯫ ꯑꯦ, ꯑꯩꯒꯤ ꯃꯊꯧꯗꯤꯅꯦ, ꯄꯩꯁꯥ ꯂꯨꯄꯥꯒꯤ ꯅꯠꯇꯦ, ꯄ꯭ꯔꯣꯄꯔꯇꯤꯗꯤ ꯂꯩꯔꯦꯅꯦ ꯑꯩꯈꯣꯏꯒꯤ, ꯕꯦꯒ ꯂꯩꯅꯦ, ꯈꯪꯉꯦꯗꯅ? ꯅꯪꯅ ꯇꯥꯛꯄꯩꯁꯨ ꯃꯊꯧ ꯇꯥꯗꯦ, ꯈꯪꯉꯦꯗꯅ? ꯅꯈꯖꯥꯏꯗꯣ ꯊꯥꯅꯤ꯫ ꯑꯩꯅ ꯍꯥꯏꯕꯗꯤꯅꯦ, ꯑꯩꯒꯤ ꯏꯆꯥꯅꯨꯄꯥ ꯅꯤꯡꯊꯦꯝꯁꯦ, ꯃꯥꯗꯤ ꯐꯖꯕ ꯌꯥꯝꯅ ꯄꯥꯝꯃꯤ, ꯐꯖꯕꯗ ꯉꯥꯎꯏ꯫ ꯐꯖꯕ ꯅꯠꯇ꯭ꯔꯗꯤ ꯃꯥꯗꯤ ꯆꯥꯛ ꯆꯥꯎ ꯌꯥꯗꯦ꯫ ꯑꯗꯨꯅꯅꯦ, ꯐꯖꯕ ꯅꯨꯄꯤ ꯃꯊꯧ ꯇꯥꯔꯤꯕ, ꯈꯪꯉꯦꯗꯅ? ꯄꯩꯁꯥ ꯂꯨꯄꯥ ꯄꯥꯏꯕ, ꯐꯥꯏꯅꯥꯟꯁꯤꯌꯦꯜ ꯀꯟꯗꯤꯁꯟ, ꯑꯦꯟꯚꯥꯏꯔꯟꯃꯦꯟꯠ, ꯄꯦꯔꯦꯟꯠꯁ, ꯀꯔꯤ ꯃꯊꯧ ꯇꯥꯗꯦ꯫ ꯅꯨꯄꯤ ꯃꯁꯛ ꯐꯖꯔꯗꯤ ꯌꯥꯔꯦ, ꯈꯪꯉꯦꯗꯅ? ꯅꯨꯄꯤꯗꯣ 100ꯒꯤ ꯃꯅꯨꯡꯗ 100 ꯑꯣꯏꯇꯥꯕ, ꯍꯥꯏꯗꯤ 100% ꯐꯖꯕ ꯑꯣꯏꯇꯥꯕ, ꯈꯪꯉꯦꯗꯅ? ꯈꯪꯉꯦꯗꯅ? ꯃꯗꯨꯗꯤ ꯅꯨꯄꯤꯗꯨꯒꯤꯗꯃꯛꯇ ꯌꯥꯝꯅ ꯂꯥꯏꯕꯛ ꯐꯕꯅꯤ, ꯃꯍꯥꯁꯣꯏ꯫ ꯑꯩꯗꯨꯗꯤ ꯑꯩ ꯆꯠꯂꯒ ꯑꯝꯇ ꯇꯥꯟꯅꯔꯨꯈꯤꯒꯦ, ꯃꯍꯥꯁꯣꯏ꯫ ꯑꯩ ꯆꯠꯂꯒꯦ ꯍꯧꯖꯤꯛ꯫ ꯉꯥꯏꯈꯣ, ꯉꯥꯏꯈꯣ꯫ ꯅꯪꯅꯅꯦ ꯃꯐꯝꯁꯤꯗ ꯂꯥꯛꯂꯕꯅꯤꯅ ꯑꯩꯈꯣꯏꯒꯤ ꯑꯣꯏꯅꯗꯤ ꯔꯦꯁꯄꯦꯛ ꯎꯠꯄ ꯍꯥꯏꯕꯁꯤ ꯌꯥꯝ ꯃꯔꯨꯅꯤ꯫ ꯑꯗꯨꯒꯩꯗꯤ ꯅꯪꯅ ꯅꯨꯡꯉꯥꯏꯕ ꯄꯥꯎ ꯄꯨꯔꯛꯄꯅꯤꯅ, ꯅꯨꯄꯤꯁꯨ ꯊꯤꯕꯤꯔꯒ ꯄꯨꯔꯛꯄꯅꯤꯅ, ꯅꯪ ꯆꯥꯔ ꯊꯛꯑꯒ ꯍꯟꯈꯣ꯫ ꯅꯠꯇ꯭ꯔꯒꯅ ꯆꯥꯔꯨꯔꯅꯨ꯫ ꯑꯗꯨꯝ ꯆꯠꯂꯣ꯫ ꯆꯠꯂꯣ! Next day. ꯀꯩꯅꯣꯒꯤ ꯅꯤꯡꯊꯦꯝꯒꯤ ꯃꯃꯥ ꯂꯥꯛꯄꯤꯔꯝꯃꯦꯗꯅ꯫ ꯍꯣꯏ, ꯍꯣꯏ, ꯑꯩꯈꯣꯏ ꯑꯉꯥꯡꯗꯨꯁꯨ ꯄꯨꯊꯣꯛꯅꯕ ꯇꯧꯔꯒꯦ꯫ ꯑꯗꯨꯕꯨ ꯅꯤꯡꯊꯦꯝꯒꯤ ꯃꯃꯥ, ꯍꯥꯏꯕꯗꯤ ꯏꯇꯩꯃꯕꯨ ꯀꯗꯣꯝꯗꯅꯣ ꯐꯝꯃꯤꯕꯗꯨꯕꯨ ꯎꯕ ꯀꯌꯥ ꯐꯪꯗꯦꯅꯦ꯫ ꯍꯥꯏꯕꯗꯤ ꯀꯨꯆꯨ ꯀꯨꯃꯦꯟꯗꯨꯅ ꯑꯣꯏꯔ ꯃꯥꯜꯂꯦ꯫ ꯍꯦ, ꯀꯩꯅꯣ ꯅꯪꯅ ꯉꯥꯡꯉꯤꯗꯨꯕꯣ? ꯑꯩꯕꯨ ꯀꯨꯆꯨ ꯀꯨꯃꯦꯟ ꯐꯖꯗꯦ ꯀꯥꯏꯔꯗꯅ? ꯑꯩꯁꯦ ꯑꯩꯒꯤ ꯁ꯭ꯀꯤꯟ ꯇꯣꯟꯁꯦ ꯐꯪꯅꯕꯒꯤꯗꯃꯛꯇꯅꯦ, ꯃꯤ ꯄꯨꯝꯅꯃꯛꯅꯅꯦ ꯈꯪꯉꯕ, ꯅꯨꯡꯁꯥ ꯃꯔꯛꯇ ꯔꯦꯝꯞ ꯋꯥꯛ ꯆꯠꯂꯤꯕꯅꯤ, ꯈꯪꯉꯦꯗꯅ? ꯑꯗꯨꯃꯛꯇꯗ ꯃꯁꯥꯗꯣ ꯇꯦꯟ ꯑꯣꯏꯔ ꯐꯥꯎꯕ ꯑꯩꯒꯤ ꯁꯤꯒꯨꯝꯕ ꯁ꯭ꯀꯤꯟ ꯀꯂꯔꯁꯦ ꯐꯪꯕ ꯉꯝꯗꯦ꯫ ꯑꯩꯗꯤ ꯏꯃꯨꯡꯗ ꯂꯩꯔꯕ ꯁꯤꯁꯦ ꯒꯣꯗ ꯒꯤꯐꯇꯦꯗ ꯑꯣꯏꯅ ꯐꯪꯖꯔꯛꯑꯕꯅꯦ ꯑꯁꯤꯒꯤ ꯁ꯭ꯀꯤꯟ ꯇꯣꯟꯁꯦ꯫ ꯑꯁꯤꯗ ꯅꯪꯅ, ꯏꯃꯥ ꯏꯕꯦꯝꯃ, ꯏꯃꯥ ꯏꯕꯦꯝꯃ, ꯊꯥꯎ ꯇꯩꯔꯒ ꯂꯪꯕꯅꯦ ꯑꯩꯁꯦ꯫ ꯑꯩꯗꯤ ꯁꯣ ꯁꯥꯏꯅꯤꯡ ꯁꯥꯏꯅꯤꯡꯅꯦ꯫ ꯑꯩ ꯁꯨꯝ ꯐꯥꯒꯤ ꯇꯧꯕꯅꯤꯗ, ꯏꯇꯩꯃꯗꯤ ꯁꯥꯎꯕꯨ ꯁꯥꯎꯕ꯭ꯔꯅꯦ? ꯍꯥꯏꯕꯗꯤ ꯑꯩꯒꯤ ꯏꯆꯥꯅꯨꯄꯤꯗꯣ ꯑꯩꯈꯣꯏꯅ ꯅꯨꯡꯁꯤꯅ ꯀꯨꯀꯤ, ꯀꯨꯀꯤ ꯍꯥꯏꯅ ꯀꯧꯏ꯫ ꯑꯗꯣ ꯃꯥꯒꯤꯁꯨ ꯆꯞ ꯆꯥꯕ ꯃꯅꯦꯝꯕꯣꯛ ꯑꯃ ꯐꯪꯒꯗꯧꯔꯤ, ꯀꯨꯂꯤ, ꯀꯨꯂꯤ ꯍꯥꯏꯅ ꯀꯧꯕ ꯀꯨꯂꯤ ꯅꯨꯄꯤ ꯑꯃꯗꯤ ꯐꯪꯒꯗꯧꯔꯦꯀꯣ꯫ ꯑꯗꯣ ꯀꯩꯁꯨꯕꯨꯗꯤ ꯀꯥꯏꯗꯦ, ꯃꯅꯦꯝꯕꯣꯛꯀ ꯃꯃꯧ ꯅꯨꯄꯤꯒ ꯃꯃꯤꯡ ꯈꯔ ꯍꯥꯏꯔꯞ ꯍꯥꯏꯔꯞ ꯃꯥꯟꯅꯔꯁꯨ ꯀꯩꯁꯨꯕꯨꯗꯤ ꯀꯥꯏꯗꯦ ꯍꯥꯏꯅ ꯈꯜꯂꯤ꯫ ꯑꯗꯣ ꯑꯩꯒꯤ ꯏꯆꯥꯅꯨꯄꯤ ꯄꯨꯊꯣꯔꯛꯂꯒꯦꯀꯣ꯫ ꯑꯩ ꯏꯆꯥꯅꯨꯄꯤ ꯄꯨꯊꯣꯔꯛꯑꯒ ꯅꯪ ꯁꯣꯏꯗꯅ ꯄꯥꯝꯒꯅꯤ꯫ ꯈꯨꯔꯨꯝꯖꯔꯤ, ꯏꯃꯥꯕꯣꯛ, ꯏꯕꯦꯟꯙꯧ, ꯏꯄꯨꯕꯣꯛ ꯃꯌꯥꯝ, ꯑꯩꯕꯨ ꯀꯧꯊꯣꯛꯄꯤꯔꯕꯒꯤ thank you so much. ꯑꯩ ꯍꯧꯖꯤꯛ ꯏꯁꯩ ꯑꯃ ꯁꯛꯆꯔꯣ ꯍꯥꯏꯕ꯭ꯔꯣ? ꯀꯩꯅꯣ? ꯀꯔꯤꯅꯣ? ꯁ꯭ꯇꯦꯖꯇ ꯊꯣꯛꯂꯛꯄꯗꯣ ꯉꯥꯏꯔꯦ꯫ ꯄꯣꯌꯦꯝ ꯊꯤꯗꯣꯏ ꯅꯠꯇ꯭ꯔꯣ? ꯅꯠꯇꯦ꯫ ꯀꯩꯗꯧꯕ ꯂꯥꯛꯏꯅꯣ ꯅꯣꯏ? ꯀꯔꯤꯅꯣꯅꯦ, ꯀꯣꯛ ꯇꯥꯕꯅꯤꯅꯦ꯫ ꯃꯅꯦꯝꯕꯣꯛ ꯑꯣꯏꯒꯗꯕ ꯑꯩꯕꯨ ꯑꯕꯣꯛ ꯀꯥꯏꯅ ꯏꯕꯦꯟꯗꯧ ꯀꯥꯏꯅ ꯀꯧꯁꯜꯂꯛꯏꯁꯤꯕꯨ ꯀꯔꯤ ꯀꯧꯇꯥꯅꯣꯅꯦ? ꯑꯗꯨꯅ ꯅꯪꯒꯤ ꯅꯆꯥꯅꯨꯄꯤꯁꯦ ꯃꯦꯟꯇꯦꯜꯂꯤ ꯈꯔ ꯁ꯭ꯇꯦꯕꯜ ꯅꯠꯇ꯭ꯔ ꯃꯥꯜꯂꯦ꯫ ꯑꯗꯨꯅ ꯃꯥꯁꯦ ꯑꯩꯈꯣꯏ ꯂꯧꯕꯤꯌꯨ ꯍꯥꯏꯅ ꯍꯥꯏꯕ ꯇꯥꯔꯒꯗꯤꯅꯦ, ꯑꯩꯗꯤ ꯀꯩꯁꯨ ꯄꯥꯝꯖꯗꯦ꯫ ꯕꯁ, ꯀꯩꯅꯣ, ꯐꯣꯔꯆꯨꯅꯔ ꯅꯠꯇ꯭ꯔꯒ ꯇꯣꯌꯣꯇꯥ ꯑꯣꯔ ꯑꯣꯗꯤ ꯑꯃ ꯄꯤꯔꯒꯅꯦꯀꯣ, ꯂꯣꯏꯅ ꯂꯣꯏꯅꯅ ꯂꯥꯈ 5ꯃꯨꯛ ꯀꯦꯁꯇ ꯑꯗꯨꯝ ꯈꯨꯠꯇ ꯄꯤꯕꯤꯔꯁꯨ ꯑꯗꯨꯝ ꯆꯟꯅꯕ ꯌꯥꯒꯗ꯭ꯔꯥ ꯍꯥꯏꯅ, ꯍꯥꯏꯗꯤ ꯍꯞꯇꯥ ꯑꯃꯨꯛ ꯂꯩꯕꯒꯤꯗꯃꯛ ꯆꯟꯅꯕ ꯌꯥꯕ꯭ꯔꯥ ꯌꯦꯡꯒꯦ꯫ ꯍꯞꯇꯥ ꯑꯃꯗꯤ ꯍꯥꯏꯕꯤꯒꯅꯨ, ꯏꯇꯩꯃ, ꯍꯞꯇꯥ ꯑꯃꯗꯤ ꯍꯥꯏꯕꯤꯒꯅꯨ꯫ ꯃꯧ ꯑꯣꯏꯅ ꯄꯨꯔꯕꯅꯤꯅ ꯄꯨꯟꯁꯤ ꯆꯨꯞꯄꯒꯤ ꯑꯣꯏꯅ ꯑꯗꯣꯝꯒꯤ ꯈꯣꯡꯈꯥꯗ ꯂꯩꯕ, ꯍꯥꯏꯕꯗꯤ ꯃꯧ ꯑꯃꯒꯨꯝ ꯁꯦꯕꯥ ꯇꯧꯖꯕ ꯐꯪꯖꯕ ꯍꯥꯏꯕꯁꯦ, ꯑꯩꯒꯤ ꯏꯆꯥꯅ ꯁꯦꯕꯥ ꯇꯧꯖꯕ ꯐꯪꯖꯕ ꯍꯥꯏꯕꯁꯦ ꯑꯗꯣꯝꯒꯤꯗꯤ, ꯍꯥꯏꯕꯗꯤ ꯑꯩꯈꯣꯏꯒꯤꯁꯨ ꯂꯥꯏꯕꯛ ꯐꯕꯅꯦꯅ ꯈꯟꯖꯒꯦ꯫ ꯑꯗꯣ ꯍꯞꯇꯥ ꯑꯃꯒꯨꯝꯕꯗꯤ ꯍꯥꯏꯕꯤꯒꯅꯨ꯫ ꯑꯩ ꯍꯥꯏꯔꯤꯕ ꯐꯣꯔꯆꯨꯅꯔ ꯀꯩꯅꯣ, ꯑꯩ ꯂꯣꯏ ꯄꯨꯝꯅꯃꯛ ꯁꯤꯟꯖꯒꯦ꯫ ꯑꯩ ꯂꯥꯈ 5ꯗꯨꯁꯨ ꯁꯤꯟꯖꯒꯦ꯫ ꯂꯝ ꯌꯣꯟꯒꯅꯤ, ꯌꯨꯝꯁꯤꯐꯥꯎ ꯌꯣꯟꯊꯣꯛꯀꯅꯤ꯫ ꯏꯆꯥꯅꯨꯄꯤ ꯃꯇꯣꯝꯇꯅꯤ꯫ ꯃꯍꯥꯛꯁꯦ ꯊꯥꯖꯔꯒ ꯑꯩꯈꯣꯏ ꯁꯤꯔꯕꯁꯨ ꯁꯤꯈ꯭ꯔꯕꯁꯨ ꯀꯩꯁꯨ ꯀꯥꯏꯗꯦꯅ ꯈꯜꯂꯦ꯫ ꯑꯩ ꯀꯗꯥꯏꯗ ꯂꯦꯜꯂꯨꯒꯗꯣꯏꯅꯣ ꯀꯥꯏꯅ ꯑꯩ ꯆꯤꯟꯇꯥ ꯄꯨꯕꯒꯤ ꯃꯊꯧ ꯇꯥꯗꯦ꯫ ꯏꯆꯥꯅꯨꯄꯤ ꯂꯨꯍꯣꯡꯉꯒ ꯂꯣꯏꯔꯦ꯫ ꯅꯣꯏ ꯄꯥꯕꯨꯡ, ꯀꯩꯅꯣꯅꯦ ꯍꯥꯏꯁꯤꯕꯣ? ꯌꯥꯝꯈ꯭ꯔꯕ ꯁꯦꯟꯐꯝꯁꯤꯕꯨ ꯑꯩꯈꯣꯏꯅ ꯂꯧ ꯏꯪꯈꯣꯜ ꯂꯣꯏ ꯌꯣꯜꯂꯒꯁꯨ ꯇꯨꯡꯁꯤꯟꯕ ꯉꯝꯂꯔꯣꯏ ꯍꯥꯏꯕ꯫ ꯀꯃꯥꯏꯅ ꯇꯧꯗꯣꯏꯅꯣ? ꯑꯩꯗꯤ ꯀꯣꯛꯀ ꯁꯥꯔꯦꯗ, ꯃꯊꯥ ꯁꯥꯔꯦ꯫ ꯏꯆꯥꯅꯨꯄꯤꯁꯦ ꯂꯨꯍꯣꯡꯗꯕꯁꯨ ꯌꯥꯗꯕ꯫ ꯍꯦ ꯃꯃꯥ, ꯅꯪ ꯋꯥ ꯉꯥꯡꯒꯅꯨ꯫ ꯑꯩꯅ ꯂꯣꯏꯅ ꯁꯤꯟꯒꯅꯤ꯫ ꯑꯩꯅ ꯂꯣꯏꯅ ꯁꯤꯟꯒꯅꯤ꯫ ꯏꯇꯩ ꯏꯕꯦꯝꯃꯅ ꯍꯔꯥꯎꯕꯗꯣ ꯑꯩꯈꯣꯏꯒꯤꯁꯨ ꯍꯔꯥꯎꯕꯅꯤ꯫ ꯍꯥꯏꯕꯗꯤ ꯑꯩꯒꯤ ꯏꯆꯥꯒꯤ ꯃꯌꯨꯝꯗꯤ ꯂꯨꯍꯣꯡꯂꯕ ꯃꯇꯨꯡꯗ ꯃꯈꯣꯏꯒꯤ ꯌꯨꯝꯗꯣ ꯃꯍꯥꯛꯀꯤ ꯑꯁꯦꯡꯕ ꯃꯌꯨꯝ ꯑꯣꯏꯔꯨꯒꯗꯣꯏꯅꯤ꯫ ꯃꯥꯅ ꯅꯨꯡꯉꯥꯏꯖꯕ, ꯃꯉꯣꯟꯗ ꯄꯤꯈꯤꯕ ꯁꯦꯟ, ꯂꯟ, ꯊꯨꯝ ꯄꯨꯝꯅꯃꯛꯇꯣ ꯃꯥꯒꯤ ꯑꯣꯏꯖꯒꯗꯣꯏꯅꯤ꯫ ꯑꯗꯨꯅ ꯑꯩꯒꯤ ꯏꯆꯥꯗ ꯄꯤꯕꯅꯤ ꯍꯥꯏꯗꯨꯅ ꯈꯟꯗꯨꯅ ꯑꯩꯈꯣꯏꯅ ꯂꯝ ꯌꯣꯟꯒꯦꯔꯥ, ꯌꯨꯝ ꯌꯣꯟꯒꯦꯔꯥ, ꯀꯔꯤ ꯀꯔꯥ ꯌꯣꯟꯒꯦꯔꯥ, ꯃꯊꯧ ꯇꯥꯗꯦ꯫ ꯑꯩꯈꯣꯏ ꯄꯤꯒꯗꯕ ꯁꯦꯟꯐꯝꯗꯣ ꯑꯩꯈꯣꯏ ꯆꯞ ꯆꯥꯅ ꯄꯤꯒꯅꯤ꯫ ꯑꯩꯈꯣꯏꯗꯤ ꯁꯤꯔꯕꯁꯨ ꯌꯥꯔꯦꯅ ꯈꯜꯂꯤ꯫ ꯐꯔꯦꯗ, ꯐꯔꯦꯗ꯫ ꯅꯣꯏꯗꯤ ꯑꯋꯥꯕꯅꯤꯅ, ꯑꯋꯥꯕ ꯏꯃꯨꯡꯗ ꯑꯋꯥ ꯑꯅꯥ ꯇꯥꯕ ꯍꯥꯏꯁꯤꯗꯤ ꯑꯁꯨꯝ ꯅꯣꯏꯗꯤ ꯍꯩꯅꯔꯝꯃꯅꯤ, ꯌꯨꯁ ꯇꯨ ꯑꯣꯏꯔꯝꯃꯅꯤ꯫ ꯃꯔꯝꯗꯤ ꯑꯗꯨꯝ ꯋꯥꯅ ꯂꯥꯛꯂꯕꯅꯤꯅꯅꯦ, ꯅꯨꯡꯉꯥꯏꯕ ꯍꯥꯏꯕꯁꯦ ꯀꯔꯤꯅꯣ ꯍꯥꯏꯕꯁꯤ ꯅꯣꯏ ꯈꯪꯂꯝꯂꯔꯣꯏꯕꯀꯣ꯫ ꯑꯗꯨꯅ ꯅꯣꯏ ꯑꯅꯧꯕ ꯆꯩꯅꯥꯗꯤ ꯀꯤꯔꯝꯃꯔꯣꯏ꯫ ꯑꯗꯣ ꯑꯩꯅ ꯑꯗꯨꯝ ꯅꯣꯏꯒꯤ ꯁꯤꯆꯨꯋꯦꯁꯟꯁꯦ ꯑꯩꯅ ꯌꯦꯡꯖꯕ ꯃꯇꯨꯡꯗ ꯑꯩ ꯅꯨꯡꯉꯥꯏꯔꯛꯇꯕ, ꯊꯃꯣꯏꯗ ꯅꯨꯡꯉꯥꯏꯇꯕ ꯑꯃ ꯐꯥꯎꯔꯛꯂꯦꯕꯀꯣ꯫ ꯑꯗꯨꯅ ꯑꯩ ꯅꯣꯏꯗ ꯑꯇꯩꯗꯤ ꯊꯥꯗꯣꯛꯂꯒꯦ, ꯍꯥꯏꯕꯗꯤ ꯅꯣꯏ ꯅꯪ ꯅꯆꯥꯅꯨꯄꯤꯁꯦ ꯑꯩꯈꯣꯏꯗ ꯂꯨꯍꯣꯡꯕꯒꯤꯗꯃꯛꯇ ꯀꯣꯛ ꯌꯥꯝꯅ ꯁꯥꯍꯜꯂꯔꯣꯏꯒꯦ꯫ ꯑꯩꯅ ꯍꯥꯏꯔꯤꯕ ꯑꯦꯃꯥꯎꯟꯇꯣ ꯑꯗꯨ ꯈꯛꯇ ꯄꯤꯕꯤꯔꯣ, ꯑꯗꯨꯒ ꯑꯦꯃꯥꯎꯟꯇꯨꯅ ꯂꯣꯏꯁꯤꯜꯂꯒꯦꯁꯨ ꯈꯟꯒꯅꯣꯕ꯫ ꯀꯩꯅꯣꯗꯣ, ꯒꯥꯔꯤꯗꯣ, ꯑꯗꯨ ꯈꯛꯇ, ꯑꯁ, ꯂꯣꯏꯔꯦ꯫ ꯈꯪꯉꯦꯗꯅ? ꯇꯥꯅꯤꯡꯗ꯭ꯔꯦ! ꯌꯥꯔꯦ! Enough is enough! ꯈꯪꯉꯦꯗꯅ? ꯑꯩꯁꯦ ꯄꯣꯛꯂꯕꯁꯨ ꯑꯩꯒꯤ ꯏꯒꯣ ꯌꯥꯝꯅ ꯍꯥꯏꯅꯤ, ꯑꯩꯒꯤ ꯁꯦꯜꯐ ꯔꯦꯁꯄꯦꯛ ꯌꯥꯝꯅ ꯍꯥꯏꯅꯤ꯫ ꯃꯔꯝ ꯑꯗꯨꯅ ꯅꯪꯒꯤ ꯌꯨꯝꯗ ꯑꯩꯅ ꯑꯩꯒꯨꯝꯕꯅ ꯅꯃꯧ ꯅꯨꯄꯤ ꯑꯣꯏꯕꯒꯤ ꯃꯇꯤꯛꯁꯨ ꯅꯠꯇꯦ, ꯑꯣꯏꯁꯨ ꯑꯣꯏꯕ ꯁꯨꯡꯉꯝ ꯉꯝꯂꯣꯏ꯫ To like, share and subscribe.